ꯐ꯭ꯔꯟꯠꯀꯤ ꯀꯦꯃꯦꯔꯥꯗꯗꯤ ꯀꯩꯅꯣ ꯇꯧꯗꯕꯅꯤ꯫ ꯃꯤ ꯃꯁꯛ ꯊꯤꯕ ꯃꯤꯁꯦ ꯑꯗꯨꯝ ꯐꯖꯕꯅꯦ ꯃꯤꯁꯦ꯫ ꯃꯌꯥꯝ, ꯉꯁꯤꯁꯨ ꯌꯥꯍꯧ ꯈꯔ ꯊꯦꯡꯉꯦ꯫ ꯌꯥꯍꯧꯗꯤ ꯅꯨꯡꯇꯤꯒꯤ ꯊꯦꯡꯉꯦ ꯍꯧꯖꯤꯛꯀꯥꯟꯁꯦ꯫ ꯒꯣꯕꯤꯁꯦ ꯑꯩ ꯎꯕꯗꯨꯗ ꯃꯥꯁꯦ, "ꯍꯥꯏ, ꯍꯥꯏ, ꯍꯥꯏ ꯏꯆꯥ", ꯀꯥꯈꯠꯂꯛꯏꯗꯣ꯫ "ꯍꯥꯏ ꯏꯆꯥ, ꯏꯆꯥ, ꯍꯥꯏ, ꯍꯥꯏ, ꯍꯥꯏ ꯏꯆꯥ, ꯑꯥꯎ, ꯍꯥꯏ, ꯍꯥꯏ ꯇꯧꯔꯣ ꯑꯝꯇ꯫" ꯍꯧꯖꯤꯛ ꯋꯥꯏꯗ ꯅꯨꯡꯁꯥ ꯁꯥꯔꯝꯕ ꯋꯦꯗꯔꯗꯣ ꯑꯃꯨꯛ ꯅꯣꯡ ꯑꯃꯨꯛ ꯆꯨꯊꯔꯛꯑꯦ ꯑꯩꯈꯣꯏꯒꯤꯗꯤ꯫ ꯁꯣꯔꯣꯛꯁꯦ ꯑꯝꯇ ꯌꯦꯡꯕꯤꯌꯨꯅꯦ꯫ ꯄꯨꯔꯥ ꯄꯨꯡꯆꯣꯠ ꯆꯣꯠꯂꯦ, ꯅꯣꯡ ꯑꯃꯨꯛ ꯆꯨꯊꯔꯦ꯫ ꯖꯪꯒꯜꯅꯦꯃꯤ ꯇꯧꯔꯤꯁꯦ ꯄꯨꯔꯥ ꯑꯩꯈꯣꯏ ꯁ꯭ꯋꯥꯏꯁꯦ ꯍꯧꯖꯤꯛ꯫ ꯁꯤ ꯍꯥꯏꯋꯦꯅꯦꯕ ꯁꯦ꯫ ꯍꯥꯏꯋꯦꯅꯦ, ꯑꯗꯨꯕꯨ ꯍꯧꯖꯤꯛ ꯃꯤ ꯑꯝꯇ ꯆꯠꯇ꯭ꯔꯕꯅꯤꯅ ꯖꯪꯒꯜ ꯑꯣꯜꯂꯦꯕ꯫ ꯕꯕꯥ, ꯄꯨꯡ ꯌꯥꯔꯦ꯫ 12 ꯍꯦꯟꯖꯜꯂꯛꯑꯦ ꯍꯧꯖꯤꯛ ꯃꯌꯥꯝ꯫ ꯑꯒꯨꯕꯤꯗꯤ ꯆꯥꯛ ꯆꯥꯈ꯭ꯔꯦ꯫ ꯑꯩꯈꯣꯏꯒꯤ ꯑꯃꯨꯛ ꯆꯥꯅ ꯊꯛꯅꯕ ꯍꯧꯖꯤꯛ ꯁꯦꯝ ꯁꯥꯕ ꯍꯧꯕ ꯌꯥꯔꯦ꯫ ꯅꯪꯒꯤ ꯁꯦꯝ ꯗ꯭ꯔꯦꯁ꯫ ꯑꯣ, ꯑꯩ ꯁꯤꯒꯤ ꯗ꯭ꯔꯦꯁꯁꯦ ꯉꯔꯥꯡ ꯁꯦꯠꯄ ꯗ꯭ꯔꯦꯁꯇꯨꯅꯦ꯫ ꯁꯦ ꯅꯨꯡꯇꯤꯒꯤ ꯅꯝꯃꯝꯅꯤꯅ, ꯑꯩ ꯁꯤꯅꯦꯃꯥꯃꯛꯇꯤ ꯅꯠꯇꯕꯅꯤꯅ, ꯚꯤꯗꯤꯑꯣ ꯅꯝꯃꯝꯗꯥꯏꯒꯤ ꯐꯨꯔꯤꯠ ꯆꯦꯟꯖ ꯇꯧꯕꯗꯤ ꯌꯥꯗꯕꯅꯤꯅ, ꯁꯤ ꯍꯣꯔꯦꯟ ꯏꯔꯨꯖꯔꯀꯥꯟꯗ ꯑꯣꯏꯅ ꯆꯦꯟꯖ ꯇꯧꯔꯅꯤ꯫ ꯉꯁꯤꯒꯤ ꯑꯣꯏꯅꯗꯤ ꯑꯩꯈꯣꯏ ꯗꯥꯅ ꯁꯦꯝ ꯗ꯭ꯔꯦꯁ ꯑꯣꯏꯌꯦꯅ ꯍꯥꯏꯔꯤꯕ꯫ ꯑꯗꯣ ꯑꯒꯨꯕꯤꯗꯤ ꯏꯔꯨꯖꯔꯕꯅꯤꯅ ꯃꯥꯒꯤ ꯗ꯭ꯔꯦꯁ ꯆꯦꯟꯖ ꯇꯧꯈ꯭ꯔꯦ꯫ ꯃꯥ ꯆꯥꯛꯁꯨ ꯆꯥꯈ꯭ꯔꯦ꯫ ꯑꯗꯣ ꯃꯥ ꯆꯥꯕ ꯂꯣꯏꯔꯕꯅꯤꯅ ꯍꯧꯖꯤꯛ ꯑꯩꯈꯣꯏ ꯑꯃꯨꯛ ꯆꯥꯔꯅꯤ꯫ ꯑꯩꯈꯣꯏꯒꯤ ꯍꯧꯖꯤꯛ ꯏꯟꯁꯥꯡꯁꯦ, ꯍꯧꯖꯤꯛꯇꯤ ꯏꯟꯁꯥꯡ ꯃꯅꯥ ꯃꯁꯤꯡ ꯑꯣꯏꯅꯗꯤ ꯐꯪꯗ꯭ꯔꯦ꯫ ꯑꯗꯨꯅ ꯑꯔꯩ ꯑꯔꯩꯕꯅꯦ ꯑꯩꯈꯣꯏꯅ ꯆꯥꯏꯁꯦ꯫ ꯑꯗꯣ ꯉꯁꯤꯗꯤ ꯑꯌꯨꯛꯇꯣ ꯑꯂꯨ ꯃꯦꯠꯁꯜꯂ ꯆꯥꯔꯁꯦꯅ ꯑꯂꯨ ꯈꯔ ꯉꯥꯜꯂꯦ꯫ ꯑꯗꯣ ꯑꯂꯨꯗꯣ ꯇꯧꯔꯒ, ꯑꯂꯨ ꯏꯔꯣꯟꯕꯁꯦ ꯑꯩꯗꯤ ꯑꯗꯨꯝ ꯄꯥꯝꯃꯦ꯫ ꯑꯂꯨ ꯏꯔꯣꯜꯂꯒ ꯀꯩꯅꯣ ꯇꯧꯕꯁꯦ, ꯑꯂꯨꯗꯣ ꯏꯔꯣꯜꯂꯅꯤ, ꯑꯗꯨꯒ ꯏꯔꯣꯜꯂꯒ ꯆꯥꯔꯦ꯫ ꯁꯝ ꯀꯛꯄꯒꯤ ꯍꯥꯏꯕꯗꯣ, ꯑꯩꯉꯣꯟꯗ ꯁꯝ ꯀꯛꯑꯣꯅ ꯍꯥꯏꯔꯛꯄ ꯌꯥꯎꯋꯦꯕ꯫ ꯁꯝ ꯀꯛꯄꯗꯣ ꯌꯥꯗꯕ ꯍꯧꯖꯤꯛ꯫ ꯁꯝ ꯀꯛꯄ ꯆꯠꯄꯗꯣ ꯀꯤꯕ ꯍꯖꯥꯝꯗꯀꯣ, ꯀꯛꯄꯤꯅꯕ ꯃꯤꯁꯨ ꯂꯩꯇꯕ ꯑꯍꯩꯕ ꯑꯝꯇ, ꯑꯗꯨꯅꯅꯦ꯫ ꯑꯗꯣ ꯑꯩꯁꯨ ꯀꯛꯅꯤꯡꯉꯕꯅꯦ, ꯑꯩ ꯁꯝꯁꯦ ꯅꯨꯡꯉꯥꯏꯇꯦ ꯌꯥꯝꯅ꯫ ꯑꯗꯣ ꯍꯧꯖꯤꯛ ꯎꯄꯥꯏ ꯂꯩꯇꯗꯅ ꯇꯧꯕꯅꯦ꯫ ꯍꯌꯦꯡ ꯌꯥꯔꯀꯥꯟꯗ ꯍꯖꯥꯝꯗ ꯁꯝ ꯀꯛꯄ꯭ꯔꯥ ꯍꯥꯏꯕꯨ, ꯀꯣꯔꯣꯅꯥ ꯀꯛꯑꯗꯤ ꯑꯩ ꯐꯔꯛ ꯇꯥꯅꯤ꯫ ꯑꯗꯨꯅꯅꯦ, ꯍꯌꯦꯡ ꯌꯥꯔꯀꯥꯟꯗ ꯑꯗꯨꯝ ꯀꯛꯆꯔꯛꯀꯦ꯫ ꯏꯔꯣꯜꯂꯒ ꯆꯥꯛ ꯆꯥꯊꯣꯛꯅꯕ ꯇꯧꯔꯒꯦ ꯑꯩꯈꯣꯏꯁꯨ꯫ ꯆꯥꯛ ꯂꯥꯝꯃꯦ꯫ ꯁꯤ ꯁꯣꯝꯗ꯫ ꯃꯥ ꯍꯧꯖꯤꯛ ꯇꯨꯝꯕ ꯌꯥꯔꯕꯅꯦ꯫ ꯃꯥ ꯇꯨꯝꯍꯟꯅꯕ ꯇꯧꯔꯒꯦ꯫ ꯃꯥ ꯇꯨꯝꯍꯜꯂꯒ ꯑꯩꯈꯣꯏ ꯃꯈꯥ ꯁꯝꯊꯖꯔꯒꯦ꯫ ꯅꯠꯇ꯭ꯔꯗꯤ ꯃꯥ, ꯑꯩꯅ ꯁꯤ ꯇꯧ ꯂꯩꯔꯒꯗꯤ ꯃꯥꯁꯨ ꯑꯗꯨꯝ ꯇꯧ ꯂꯩꯔꯅꯤ ꯁꯨꯃꯥꯏꯅ꯫ ꯏꯆꯥꯁꯦ ꯌꯥꯝ ꯍꯩꯔꯦ꯫ ꯏꯆꯥꯁꯦ ꯌꯥꯝ ꯍꯩꯔꯦ꯫ ꯌꯥꯝ ꯍꯩꯔꯦ ꯏꯆꯥꯁꯦ꯫ ꯍꯨꯝ ꯇꯧꯅꯤꯡꯗ꯭ꯔꯤꯕꯣ? ꯃꯥꯁꯦ ꯅꯨꯡꯗꯥꯡꯋꯥꯏꯔꯝꯗ ꯑꯣꯠꯁꯀ ꯁꯪꯒꯣꯝꯒ, ꯑꯗꯒꯤ ꯑꯦꯄꯜꯒ ꯇꯧꯔꯒ ꯆꯥꯏꯌꯦꯕ꯫ ꯑꯗꯨ ꯆꯥꯈ꯭ꯔꯦ ꯃꯥꯁꯦ ꯍꯧꯖꯤꯛ꯫ ꯑꯗꯨꯁꯨ ꯅꯨꯡꯗꯥꯡꯋꯥꯏꯔꯝ ꯄꯨꯡ 4ꯃꯨꯛ ꯇꯥꯔꯦ꯫ ꯃꯥꯁꯤ ꯆꯥꯔꯕꯅꯤꯅ ꯑꯃꯨꯛ ꯃꯥ ꯑꯃꯨꯛ ꯇꯨꯝꯃꯅꯤ ꯉꯥꯏꯍꯥꯛ꯫ ꯑꯗꯨꯗꯨꯒ ꯃꯥꯁꯦ ꯉꯝ, ꯉꯝ, ꯉꯝ꯫ ꯃꯥ ꯍꯧꯖꯤꯛ ꯇꯨꯝꯈ꯭ꯔꯅꯤ, ꯑꯩꯈꯣꯏ ꯑꯃꯨꯛ ꯁꯣꯝꯗ ꯆꯥꯅꯕ ꯁꯦꯝ ꯁꯥꯔꯅꯤ꯫ ꯋꯦꯗꯔꯁꯦ ꯉꯁꯥꯏꯗꯒꯤ ꯄꯨꯔꯥ ꯀꯩꯅꯣꯅꯦꯕ, ꯍꯥꯏꯕꯗꯤ ꯄꯨꯔꯥ ꯋꯦꯗꯔꯁꯦ ꯉꯁꯥꯏꯗꯒꯤ ꯅꯣꯡꯊꯤ ꯅꯣꯡꯃꯪꯉꯒ ꯑꯗꯨꯝ ꯂꯩꯔꯦꯕ ꯁꯨꯃꯥꯏꯅ ꯇꯧꯔꯒ꯫ ꯉꯁꯤꯗꯤ ꯅꯨꯡꯁꯥꯁꯨ ꯐꯖꯅ ꯀꯩꯅꯣ ꯇꯧꯗ꯭ꯔꯦ꯫ ꯑꯣꯛꯀ ꯆꯥꯔꯗꯤ ꯌꯥꯝ ꯍꯥꯎꯒꯗꯧꯕ, ꯑꯣꯛꯀ ꯆꯥꯕ ꯌꯥꯝ ꯍꯥꯎꯒꯗꯧꯕ ꯋꯦꯗꯔꯅꯦ꯫ ꯑꯗꯨꯕꯨ ꯐꯪꯗ꯭ꯔꯕꯅꯤꯅ ꯑꯩꯈꯣꯏ ꯅꯨꯡꯁꯤꯠ ꯑꯣꯏꯅ ꯆꯥ ꯂꯩꯔꯦ ꯑꯩꯈꯣꯏꯁꯤꯗ꯫ ꯑꯉꯥꯡ ꯇꯥꯔꯛꯀꯅꯤꯀꯣ꯫ ꯑꯩꯈꯣꯏ ꯑꯕꯨꯕꯤꯁꯨ ꯁꯣꯝꯗ ꯐꯔꯥ ꯐꯔꯥ ꯑꯣꯟꯗꯅ ꯂꯩꯔꯦ ꯃꯥꯁꯨ꯫ ꯇꯧꯐꯝꯗꯤ ꯂꯩꯇ꯭ꯔꯕꯅꯤꯅ꯫ ꯔꯤꯀꯥꯔꯗꯣ ꯃꯕꯥꯅꯤꯗꯣ꯫ ꯆꯥ! ꯍꯩ! ꯆꯥ! ꯍꯩ! ꯌꯥꯔꯦ ꯏꯕꯨꯡꯉꯣ, ꯂꯥꯛꯑꯣ ꯁꯤꯗ꯫ ꯑꯩꯒ ꯂꯥꯛꯑꯣ, ꯑꯩ ꯅꯥꯛꯇ ꯂꯥꯛꯑꯣ꯫ ꯑꯁꯤ ꯌꯦꯡꯕꯁꯤꯗꯤ ꯅꯨꯡꯉꯥꯏꯇꯦ꯫ ꯆꯥꯔꯤꯕ? ꯑꯩꯈꯣꯏ ꯗꯥ ꯀꯟꯅ ꯀꯠꯂꯤ ꯁꯣꯝꯗ꯫ ꯑꯩꯈꯣꯏꯒꯤ ꯔꯤꯀꯥꯔꯗꯣꯒ ꯃꯕꯥꯅꯤꯁꯨ ꯈꯔ ꯈꯔ ꯆꯥꯈ꯭ꯔꯕꯅꯤ꯫ ꯁꯪꯒꯤꯇꯥꯁꯨ ꯁꯣꯝꯗ ꯀꯠꯂꯤ꯫ ꯍꯧꯗ꯭ꯔꯤ꯫ ꯍꯥꯎꯔꯦ꯫ ꯆꯥꯛꯇꯤ ꯆꯥꯕ ꯌꯥꯔꯔꯣꯏ ꯑꯗꯨꯝ꯫ ꯑꯩꯗꯤ ꯌꯥꯅꯤ꯫ ꯀꯩꯒꯤ? ꯆꯥꯛꯅ ꯆꯥꯕ ꯃꯇꯝꯗ ꯆꯥꯗꯧꯅꯦ꯫ ꯆꯥꯛ ꯆꯥꯕ ꯌꯥꯕ꯭ꯔꯥ? ꯑꯩꯗꯤ ꯌꯥꯅꯤ ꯀꯥꯏ ꯊꯤꯕꯣꯡ ꯂꯥꯎꯕ ꯌꯥꯝ ꯃꯥꯟꯅ ꯍꯥꯟꯅ ꯑꯩ ꯇꯥꯕ꯫ ꯊꯦꯡ ꯆꯥꯛ ꯆꯥꯕ꯫ ꯌꯥꯔꯔꯣꯏ ꯍꯥꯏꯕ ꯃꯤꯁꯤꯅꯦ ꯆꯥꯗꯣꯏ꯫ ꯆꯥꯕꯨꯗꯤ ꯆꯥꯅꯤ, ꯑꯗꯨ ꯑꯣꯏꯇꯥꯔꯁꯨ ꯄꯨꯛꯁꯦ ꯊꯜꯂ ꯑꯗꯨꯝ ꯂꯩ꯫ ꯃꯦꯝ, ꯉꯁꯤ ꯀꯩ ꯏꯟꯖꯥꯡ ꯆꯥꯗꯣꯏꯅꯣ? ꯀꯥꯡꯁꯣꯏ꯫ ꯉꯔꯥꯡꯅ ꯀꯥꯡꯁꯣꯏ ꯆꯥꯗ ꯍꯥꯏ꯫ ꯉꯔꯥꯡ ꯊꯣꯡꯕ ꯀꯥꯡꯁꯣꯏ ꯆꯥꯏ꯫ ꯅꯠꯇ꯭ꯔꯣ? ꯆꯠꯂꯦ꯫ ꯀꯥꯡꯁꯣꯏ ꯆꯥꯗꯕ ꯀꯨꯏꯔꯦꯗ ꯏꯕꯨꯡꯉꯣ꯫ ꯀꯥꯡꯁꯣꯏ ꯀꯥꯎꯁꯜꯂꯛꯑꯦ꯫ ꯌꯦꯟ ꯅꯠꯇ꯭ꯔꯣ ꯉꯔꯥꯡ ꯆꯥꯏꯗꯨꯕꯣ? ꯌꯦꯟꯁꯦ ꯀꯥꯡꯁꯣꯏꯔꯣ? ꯀꯗꯥꯏꯗ ꯌꯦꯟꯅꯣ? ꯌꯦꯟ ꯆꯥꯏꯗꯨꯗꯤ ꯉꯔꯥꯡ꯫ ꯆꯤꯛꯀꯟ ꯕꯤꯔꯌꯥꯅꯤ ꯆꯥꯏꯗꯨꯗꯤ ꯉꯔꯥꯡ꯫ ꯑꯣ꯫ ꯀꯩꯅꯣꯅꯦ? ꯅꯍꯥꯟꯁꯨ ꯌꯦꯟ ꯆꯥꯏ꯫ ꯅꯍꯥꯟ ꯅꯨꯡꯗꯥꯡꯁꯨ ꯌꯦꯟ ꯆꯥꯏꯗꯨꯗꯤ꯫ ꯁꯨꯁꯥꯟ ꯁꯤꯡ ꯔꯥꯖꯄꯨꯠꯀꯤ ꯋꯥꯔꯤꯅꯤ ꯏꯕꯥꯅꯤ ꯁꯥꯟꯅꯔꯝꯃꯤꯁꯦ꯫ ꯁꯨꯁꯥꯟ ꯁꯤꯡ ꯔꯥꯖꯄꯨꯠꯇꯣ ꯃꯥ ꯁꯤꯕꯗꯣ ꯑꯗꯨꯒꯤ ꯃꯇꯥꯡꯗ ꯏꯕꯥꯅꯤꯁꯦ ꯋꯥꯔꯤ ꯁꯥꯟꯅꯔꯝꯃꯤ꯫ ꯑꯗꯣ ꯁꯨꯁꯥꯟ ꯁꯤꯡ ꯔꯥꯖꯄꯨꯠꯇꯣ ꯃꯥꯏ ꯅꯨꯄꯤꯗꯣ ꯐꯠꯇꯕꯗꯒꯤ ꯃꯥꯁꯦ ꯁꯤꯈ꯭ꯔꯦꯗꯅ꯫ ꯑꯗꯨꯅ ꯑꯩꯈꯣꯏ ꯇꯥꯅ ꯍꯥꯏꯁꯦ, ꯏꯆꯥ ꯅꯨꯄꯥ ꯑꯅꯤ ꯌꯥꯎꯕꯅꯤꯅ ꯅꯨꯄꯤ ꯐꯠꯇꯕ ꯊꯦꯡꯅꯔꯗꯤ ꯀꯃꯥꯏꯅ ꯇꯧꯗꯣꯏꯅꯣ ꯍꯌꯦꯡꯋꯥꯏ ꯍꯥꯏꯅ ꯃꯥꯁꯦ ꯍꯧꯖꯤꯛꯇꯒꯤ ꯄꯥꯈꯠꯂꯤꯕ꯫ ꯏꯆꯥꯁꯤꯡꯁꯦ ꯅꯨꯄꯤ ꯐꯠꯇꯕ ꯊꯦꯡꯅꯔꯗꯤ ꯑꯁ ꯃꯔꯥꯏꯕꯛ ꯊꯤꯔꯅꯤꯗ ꯀꯥꯏꯅ ꯃꯥꯁꯨ ꯍꯥꯏꯔꯤꯖꯥꯠꯅꯤ꯫ ꯁꯤꯅꯤ ꯑꯩꯈꯣꯏꯒꯤ ꯂꯣꯛꯗꯥꯎꯟ ꯃꯅꯨꯡꯒꯤ ꯀꯣꯛ ꯉꯥꯎꯈꯠꯂꯛꯄ ꯍꯥꯏꯁꯦ꯫ ꯊꯕꯛꯁꯦ ꯇꯧꯅꯤꯡꯉꯥꯏ ꯂꯩꯇ꯭ꯔꯕꯅꯤꯅ ꯁꯨꯝꯕ ꯃꯌꯥꯝ ꯈꯜ ꯂꯩꯔꯦꯕ ꯑꯩꯈꯣꯏ꯫ ꯁꯤꯅꯤ ꯂꯣꯛꯗꯥꯎꯟ ꯃꯅꯨꯡꯗ ꯆꯥꯛꯈꯠꯂꯛꯄ ꯍꯥꯏꯁꯦ꯫ ꯑꯩꯈꯣꯏ ꯍꯧꯔꯛꯑꯕꯅꯤ ꯈꯔ ꯈꯔ ꯆꯥꯛꯄꯁꯦ꯫ ꯌꯨꯝꯗꯒꯤ ꯁꯨꯝ ꯊꯣꯛꯇ꯭ꯔꯕꯅꯤꯅ ꯁꯤ ꯑꯩꯈꯣꯏ ꯍꯧꯖꯤꯛ ꯈꯔ ꯈꯔ ꯆꯥꯛꯄ ꯍꯧꯔꯛꯑꯕꯅꯤ꯫ ꯐ꯭ꯔꯟꯠ ꯀꯦꯃꯦꯔꯥꯗꯗꯤ ꯀꯩꯁꯨ ꯀꯩꯅꯣ ꯇꯧꯗꯕꯅꯤ꯫ ꯃꯤ ꯃꯁꯛ ꯊꯤꯕ ꯃꯤꯁꯦ ꯑꯗꯨꯝ ꯐꯖꯕꯅꯦ ꯃꯤ꯫ ꯃꯄꯥꯟ ꯊꯣꯛꯄ ꯌꯥꯗ꯭ꯔꯕꯅꯤꯅ ꯊꯥꯗꯣꯛ ꯊꯥꯖꯤꯟꯗꯤ ꯑꯝꯇ ꯌꯥꯔꯔꯣꯏꯅꯦꯀꯣ꯫ ꯉꯥꯔꯤ ꯂꯩꯇ꯭ꯔꯗꯤ ꯀꯃꯥꯏꯅ ꯇꯧꯗꯣꯏꯅꯣ? ꯅꯨꯡꯉꯥꯏꯇꯦ꯫ ꯉꯥꯔꯤ ꯆꯐꯨ ꯄꯨꯔꯛꯀꯗꯕꯅꯤ꯫ ꯑꯩꯈꯣꯏ ꯑꯁꯦꯡꯕꯒꯤꯅꯤꯗ, ꯀꯃꯥꯏꯅ ꯇꯧꯒꯦ ꯍꯥꯏꯕꯅꯤꯗ, ꯁ꯭ꯋꯥꯏꯃꯨꯛ ꯆꯥꯎꯕ ꯆꯐꯨ ꯃꯆꯥꯒ ꯂꯩꯗꯥꯏꯅꯦ? ꯁꯨ ꯋꯥꯡꯉꯗꯕ, ꯁ꯭ꯋꯥꯏꯃꯨꯛꯀ ꯋꯥꯡꯕꯗꯣ꯫ ꯁꯤꯗꯩꯅ ꯁ꯭ꯋꯥꯏꯃꯨꯛꯀ ꯋꯥꯡꯕ ꯆꯐꯨ ꯃꯆꯥ ꯂꯩꯗꯥꯏꯅꯦ? ꯑꯗꯨ ꯄꯨꯔꯛꯁꯤꯔ ꯃꯊꯪꯗꯗꯤ? ꯂꯤꯔ ꯂꯤꯔꯒ ꯍꯥꯎꯋꯦꯗꯥꯏꯅꯦ? ꯐꯥꯒꯤ ꯅꯠꯇꯦꯗꯥꯏꯅꯦ? ꯂꯤꯔ ꯂꯤꯔ ꯍꯥꯎꯋꯦꯗꯣ ꯀꯥꯏꯗꯅ ꯊꯝꯕ ꯉꯥꯔꯤꯗꯨꯒꯤ ꯋꯥꯅꯤ꯫ ꯀꯥꯏꯊꯣꯛꯈ꯭ꯔꯒ ꯅꯪ ꯆꯐꯨꯗꯣ ꯊꯝꯕꯗꯣ ꯂꯣꯏ ꯁꯨꯖꯥ ꯀꯥꯗꯅ ꯀꯣ ꯈ꯭ꯋꯥꯏ ꯀꯥꯔꯣꯏꯗ꯭ꯔꯣ? ꯍꯥꯎꯔꯕ? ꯍꯥꯎꯔꯕꯣ? ꯍꯥꯎꯔꯕ ꯃꯆꯥ? ꯑꯩꯈꯣꯏ ꯕꯣꯕꯤꯁꯦ ꯆꯥꯅꯕꯅꯦ ꯋꯥꯗꯤ ꯃꯥꯏ ꯃꯌꯥꯁꯦ ꯑꯗꯨꯝ ꯀꯥꯊꯣꯛꯑꯦꯕ꯫ ꯑꯗꯨꯅꯤꯗ꯫ ꯀꯅꯥꯅꯣ? ꯏꯆꯥꯗ, ꯏꯆꯥꯗ ꯀꯅꯥꯅꯣ? ꯆꯥꯒꯤ ꯄ꯭ꯔꯣꯒ꯭ꯔꯥꯝ ꯂꯣꯏꯈ꯭ꯔꯦ ꯃꯌꯥꯝ꯫ ꯉꯁꯤꯗꯤ ꯑꯩꯈꯣꯏꯒꯤ ꯅꯨꯡꯗꯥꯡ ꯍꯧꯖꯤꯛ ꯄꯨꯔꯥ ꯃꯝꯃꯕꯅꯤꯀꯣ ꯍꯧꯖꯤꯛꯁꯦ꯫ ꯑꯩꯈꯣꯏ ꯇꯥꯅ ꯁꯤ ꯉꯁꯤ ꯑꯩꯈꯣꯏꯒꯤ ꯃꯄꯥꯟꯗ ꯊꯥꯕ, ꯀꯩꯅꯣ ꯊꯥꯕꯗꯣ, ꯑꯗꯣ ꯑꯩꯅ ꯉꯁꯤꯗꯤ ꯄ꯭ꯂꯥꯁꯇꯤꯛ ꯍꯥꯞꯆꯤꯟꯕꯅꯦꯕ꯫ ꯑꯉꯥꯡꯗꯣ ꯀꯥꯞꯍꯟꯒꯅꯨ, ꯆꯠꯊꯣꯛꯑꯦ꯫ ꯇꯣ, ꯁꯤꯒꯤ ꯃꯈꯥꯁꯦ, ꯁꯤꯁꯦ, ꯁꯨꯝꯕꯁꯦ ꯑꯩꯅ ꯄ꯭ꯂꯥꯁꯇꯤꯛ ꯍꯥꯞꯆꯤꯟꯕꯅꯦꯕ꯫ ꯍꯧꯖꯤꯛ ꯅꯨꯡꯗꯥꯡꯒꯤ ꯑꯃꯨꯛ ꯆꯥꯛ ꯏꯁꯤꯡ ꯊꯣꯡꯅꯕ ꯃꯌꯥꯝ ꯁꯦꯝ ꯁꯥꯕ ꯍꯧꯔꯅꯤ꯫ ꯀꯩꯗꯧꯔꯒꯦ, ꯏꯆꯥ? ꯁꯤꯅꯦ ꯃꯥꯅ ꯄꯥꯝꯃꯤꯁꯦ, ꯀꯦꯃꯦꯔꯥꯁꯤꯗꯒ ꯌꯦꯡꯕꯁꯦ꯫ You like it? ꯑꯃꯆꯥ? ꯋꯥꯎ, ꯑꯝꯇ ꯎꯁꯜꯂꯨꯗꯅ ꯁꯦ꯫ ꯇꯥꯔꯦ꯫ ꯑꯩꯈꯣꯏ ꯇꯥ ꯁꯨꯝ꯫ ꯁꯤꯗꯣꯔꯦꯗ꯫ ꯅꯪꯁꯦ ꯁꯨꯛꯆꯪ ꯆꯪꯉꯛꯇꯦ꯫ ꯑꯩ ꯆꯪꯉꯦ, ꯑꯩ ꯆꯪꯉꯦ꯫ ꯅꯪ ꯆꯪꯉ ꯀꯩ ꯀꯩ ꯇꯧꯒꯦ ꯈꯣꯠꯀꯦꯒ ꯍꯪꯗꯦ꯫ ꯁꯦꯂꯣꯛꯇꯣ ꯀꯥꯏ ꯌꯧꯔꯦ? ꯀꯩ ꯀꯩ ꯇꯧꯒꯦ ꯇꯥ? ꯇꯥ, ꯑꯩ ꯀꯩ ꯀꯩ ꯇꯧꯔꯦ? ꯍꯧꯖꯤꯛꯇꯤꯉꯣ꯫ ꯃꯥꯡꯉꯦ ꯀꯥꯡꯉꯦ꯫ ꯁꯤ ꯂꯣꯏꯔꯕꯣ? ꯂꯣꯏꯔꯦ꯫ ꯑꯔꯩꯕꯗꯨꯅ ꯌꯥꯝꯃꯝꯃꯤꯅꯦ ꯑꯗꯨꯗꯤ꯫ ꯃꯥ, ꯅꯪꯁꯦ ꯂꯣꯏ ꯂꯣꯏꯔꯕꯖꯥꯠꯅꯦ꯫ ꯂꯣꯏꯔꯦ, ꯕꯣꯔꯥ ꯍꯧꯗꯣꯏ꯫ ꯑꯩꯅ ꯇꯧꯕꯤꯒꯦꯅ ꯆꯪꯉꯛꯏꯁꯤꯗꯤ ꯀꯩꯝ ꯀꯥꯟꯅꯔꯣꯏ꯫ ꯑꯩꯁꯦ ꯉꯥꯏꯍꯥꯛ ꯎꯏꯔꯨꯔꯦ꯫ ꯑꯩꯈꯣꯏ ꯗꯥ ꯁꯣꯝꯗ ꯕꯣꯔꯥ ꯊꯥꯗꯕ ꯍꯧꯈ꯭ꯔꯦ꯫ ꯍꯧꯖꯤꯛ ꯅꯨꯡꯗꯥꯡ, ꯍꯧꯖꯤꯛ ꯄꯨꯡ 8ꯃꯨꯛ ꯇꯥꯔꯦꯕ꯫ ꯑꯒꯨꯕꯤ ꯇꯨꯝꯃꯤꯕ ꯃꯥ ꯍꯧꯖꯤꯛ꯫ ꯑꯗꯣ ꯃꯥ ꯍꯧꯒꯠꯂꯛꯑꯒ, ꯃꯥ ꯍꯧꯒꯠꯂꯛꯇ꯭ꯔꯤꯉꯩꯗ ꯆꯥꯛ ꯆꯥꯍꯧꯔꯒꯗꯤ ꯌꯥꯝ ꯐꯔꯦ꯫ ꯆꯥꯛ ꯆꯥꯕ ꯅꯪꯗ꯭ꯔꯒꯗꯤ ꯑꯃꯨꯛ ꯕꯦꯔꯥꯅꯦꯕ ꯃꯥꯅ ꯇꯧꯗꯣꯏꯁꯦ꯫ ꯌꯥꯝ ꯃꯔꯨ ꯑꯣꯏꯅ ꯑꯗꯨꯝ ꯊꯝꯃꯦꯕ꯫ ꯀꯩꯅꯣ, ꯅꯪ ꯀꯩꯗꯧꯔꯤꯅꯣ? ꯑꯩ ꯈꯨꯁꯤꯅ ꯑꯗꯨꯝ ꯆꯠꯂꯝꯕꯅꯦ꯫ ꯂꯣꯏꯔꯕ ꯄꯥꯕ? ꯂꯣꯏꯗ꯭ꯔꯤ꯫ ꯁꯦ, ꯁꯦ꯫ ꯁꯦ, ꯁꯦ, ꯁꯦ꯫ ꯑꯗꯨ ꯅꯝꯕꯤꯔꯛꯑꯣ, ꯕꯕꯥ꯫ ꯃꯇꯥꯡ ꯗꯔꯀꯥꯔ ꯇꯥꯔꯀꯥꯟꯗꯗꯤ ꯐꯣꯟ ꯇꯧꯕꯗ ꯄꯥꯏꯈꯠꯂꯛꯇ꯭ꯔꯦꯅ ꯍꯥꯏꯔꯤꯕ ꯑꯉꯥꯡꯁꯤꯡꯁꯦ꯫ ꯅꯨꯃꯤꯠꯁꯦ, ꯍꯧꯖꯤꯛꯀꯥꯟꯁꯦ ꯅꯨꯃꯤꯠꯁꯦ ꯍꯧꯈꯤꯕ ꯒ꯭ꯌꯥꯟ ꯃꯦꯟ ꯇꯥꯗ꯭ꯔꯦ꯫ ꯑꯩꯈꯣꯏꯗꯤ ꯌꯨꯝꯗꯒꯤ ꯂꯣꯛꯗꯥꯎꯟꯅꯤꯅ ꯃꯄꯥꯟ ꯊꯣꯛꯇ꯭ꯔꯦꯀꯣ꯫ ꯊꯣꯛꯇꯕꯅꯁꯨ ꯐꯔꯦꯗꯅ, ꯍꯧꯖꯤꯛ ꯃꯄꯥꯟ ꯊꯣꯛꯎꯔꯒ ꯑꯗꯨꯒꯤ ꯑꯉꯥꯡ ꯅꯨꯄꯤ ꯂꯩꯕꯅꯤꯅ ꯔꯤꯁꯀꯤ ꯑꯣꯏ ꯍꯥꯏꯗꯤ ꯑꯩꯈꯣꯏ ꯌꯨꯝꯗꯒꯤ ꯊꯣꯡꯁꯤꯗꯒꯤ ꯃꯄꯥꯟꯁꯦ ꯄꯥꯛ ꯂꯥꯟꯊꯣꯛꯇ꯭ꯔꯦꯕ ꯑꯩꯈꯣꯏꯗꯤ꯫ ꯑꯗꯨ ꯅꯨꯃꯤꯠꯁꯦ ꯍꯧꯈꯤꯕ ꯑꯌꯨꯛ ꯑꯃꯨꯛ ꯅꯣꯡꯉꯥꯜꯂꯦ, ꯅꯨꯡꯗꯥꯡ ꯑꯃꯨꯛ ꯑꯣꯏ, ꯁꯨꯃꯥꯏꯅ ꯇꯧꯗꯅ ꯑꯗꯨꯝ ꯍꯧꯈ꯭ꯔꯦ ꯃꯌꯥꯝ꯫ ꯑꯩꯒꯤ ꯚꯤꯗꯤꯑꯣꯁꯦ ꯅꯨꯡꯉꯥꯏꯕ ꯅꯨꯡꯉꯥꯏꯇꯕ ꯃꯌꯥꯝꯅ ꯈꯔ ꯈꯔ ꯌꯦꯡꯕꯤꯔꯤꯁꯦ, ꯁꯤꯒꯤꯗꯃꯛꯇ ꯃꯌꯥꯝꯕꯨ thank you very much. ꯚꯤꯗꯤꯑꯣꯁꯤꯗ ꯑꯁꯣꯏ ꯑꯉꯥꯝ ꯌꯥꯎꯔꯒꯁꯨ ꯃꯌꯥꯝ ꯋꯥꯔꯧꯕꯤꯕ ꯌꯥꯗꯦ꯫ ꯃꯌꯥꯝꯅ ꯁꯤ ꯌꯧꯅ ꯁꯞꯄꯣꯔꯠ ꯇꯧꯕꯤꯔꯛꯇꯅ, ꯁꯤ ꯌꯧꯅ ꯌꯦꯡꯕꯤꯔꯛꯄꯒꯤꯗꯃꯛꯇꯅꯦ ꯃꯌꯥꯝ ꯉꯁꯤ ꯆꯦꯅꯦꯜꯁꯦ ꯁꯤ ꯌꯧꯖꯔꯛꯏꯁꯦ꯫ ꯉꯁꯤꯒꯤꯗꯤ ꯃꯌꯥꯝ ꯃꯇꯥꯡꯁꯤꯗ ꯂꯣꯏꯁꯤꯟꯖꯔꯒꯦ꯫ ꯃꯌꯥꯝ ꯒꯨꯗ ꯅꯥꯏꯠ, ꯕꯥꯏ ꯕꯥꯏ꯫